Hi everyone, this is Divine Feminine Tarot 1111. Ngasigi reading sidi ko somgi akoibada haitare ko leiba misingna ko sombu karamba moongi mino kamaina toba mino moigi mityengda somje karam haina ubage haibado ado yengse ado ngasigi kaino se color ga akoigi isagi pokbagi man haitare ko sisiga pijarage sigi blue sina akoigi kaino oigerege ko pile number 1 oirage aduga yellow sina pile number 2 oirage pile number 1 or natragana angasagi color sida khaningbana khanbiro ko blue sina 1 lere red sina 2 lere ado ai reading sidi 1 jira han haujarage ko February June December September July April blue feather khanba mi singi ko sidigi han haujarage reading se pile number 1 dagi hana hawase February June December September July April hariba mansira poka mi singsi gi yengase aduka color haragana blue feather khanba singi ko somgi akoibada lairiba mi singna somgi matangda ko kari khanbage somse karamaina moina ubibage ko moigi miengda haitare ko somse kamaina yengbage haibado ado yengminase somgi akoibada leiba misingna somgi matangda kari khanba leibage sombu karamba mini oina ko ubibage haibado yengse somje ko somgi akoibada leiriba misingjena ko somse somse ko yamna haibadi yamna ingau ngauna leijaba misak amani haina khalliko yam ingau ngauna leijaba misak amani abu hotnabadi yamna kalliko ingau ngauna haibadi khoigi ke haitare ko mayamga pundana khotana adum haidi adumaina tawraga leiba pamba haibadi khar socialize oiba mini haitare ko adumaina leijaba mini adubu hotnabadi yamna kanba adumba misak amani ko masagi mathau phajana khangba aduga migi matengsu dum pangba misakni haina khalliko migi matengsu dum pangba adubu ko somda ke haitare ko mi singsina hekta kaino tawbadi ngamamoi mi singsina hekta somgi kaino mangdabu oiragasu tungdabu oiragasu ko ta somgi matangda phattana haige khanbadi ko moi khande ko haibadi somse dum phajana phana ui adigi imung manungi karigi karagi dum haidi khanjaba mioi amani haina khalleba ko somse ke haitare somgi manakta ko mioi singsin lakpa matamda somdagi kai haitare afaba advice kumba pibiba adagi aidi moigi life ta kai haitare positive ama somna pibi positive advice ni khangde moigi kai haitare wakhaldo positive mindset amada purakpa ngambagi adugumba kainoma yauribako somna magun ama yauribako ado moinasu adu khangeba ko aduna somgi manakta laktaragadi somdagi kaigumba suggestion ama lawba lakpa taragasu haitare ko somna afaba advice pibi adagi afaba suggestion ama pibi haibase moi adum haitare ko moigi wakhalda khanjabado phattaba haitare ko phattaba haidi moina chatpa matamda khudong thigadaba khotgadaba leiba taragadi ko somna haitare ko adum advice tobibado tawragadi phani si tawragadi pharoi haina phajana adum advice tobiye khotle haina khalleba ko tawbadabu somje ko kai haitare mina puyen henjanba yaba mi natte haibadi simdi moina khalli ko aduba ina ngasa haijagibado ko somse khoigi migi awana taba matamda ko adum mateng pangale haina moina adum pangsu pangbirangani ko adum mateng pangale kholle kainomtang leitaba amtang hangtaragasu somna adum pibirakpa adagi somna adum kai haitare help tobirakpado adu oi haina moina khanjai ko ado fana adum khalle moigi wakhalda ko adubu somgi kaino sathiba magul ama hairagadi ko somje kai haitare somu yaba mi oiragadi ko aina yaba aina nushiba mi oiragadi ai loinamak mukhoigi damakta tawbigani khotkani adubu aina yadaba aina pamdaba mi oiragadi ko aingonda changakano aingonda henjalakano aduda changakpada henjalakpa matamda kaimta kanaroi haibagi type ta leiba uiba ko
ꯁꯤꯗ ꯂꯩꯀꯣ ꯀꯩꯝꯇ ꯀꯥꯟꯅꯔꯣꯏ ꯑꯩꯅ ꯌꯥꯗ꯭ꯔꯒꯗꯤ ꯌꯥꯗ꯭ꯔꯦ ꯑꯩꯅ ꯌꯥꯅꯤꯡꯗ꯭ꯔꯗꯤ ꯌꯥꯅꯤꯡꯗ꯭ꯔꯦ ꯍꯥꯏꯇꯥꯔꯦꯀꯣ ꯑꯗꯨꯝꯕ ꯂꯩꯕ ꯃꯤꯑꯣꯏꯅꯤꯀꯣ ꯁꯣꯝꯁꯦ ꯑꯗꯣ ꯑꯩꯅ ꯌꯦꯡꯖꯕ ꯃꯇꯝꯗꯀꯣ ꯉꯁꯥꯏ ꯑꯩꯅ ꯍꯥꯏꯖꯈꯤꯕꯗꯣ ꯃꯤꯅ ꯁꯖꯦꯁꯟ ꯂꯧꯕ ꯂꯥꯛꯄ ꯑꯗꯩ ꯀꯩꯒꯨꯝꯕ ꯊꯕꯛ ꯊꯧꯔꯝ ꯃꯇꯝꯗ ꯋꯥ ꯇꯥꯟꯅꯕ ꯃꯇꯝꯗ ꯁꯣꯝꯒ ꯇꯥꯟꯅꯕ ꯃꯇꯝꯗꯀꯣ ꯋꯥꯁꯦ ꯊꯣꯛꯑꯦ ꯍꯥꯏꯕꯗꯣ ꯑꯗꯨ ꯑꯣꯏꯌꯦꯕꯀꯣ ꯁꯣꯝꯒ ꯇꯥꯟꯅꯕ ꯃꯇꯝꯗ ꯀꯩꯗꯧꯒꯅꯣ ꯀꯃꯥꯏꯅ ꯇꯧꯒꯅꯣ ꯈꯣꯠꯇꯣꯏꯅꯣ ꯍꯥꯏꯕꯁꯦ ꯋꯥꯁꯦ ꯊꯣꯛꯄ ꯁꯣꯝꯅ ꯐꯖꯅ ꯍꯥꯏꯇꯥꯔꯦꯀꯣ ꯇꯨꯡꯒꯤ ꯃꯥꯡꯒꯤ ꯐꯖꯅ ꯌꯦꯡꯉꯒ ꯃꯣꯏꯗ ꯑꯦꯗꯚꯥꯏꯁ ꯄꯤꯕꯤꯕ ꯁꯖꯦꯁꯟ ꯄꯤꯕꯤꯕ ꯇꯧꯋꯦ ꯍꯥꯏꯅ ꯈꯜꯂꯦꯀꯣ ꯑꯗꯣ ꯁꯣꯝꯁꯦꯀꯣ ꯃꯤꯅ ꯌꯥꯝ ꯅꯨꯡꯁꯤꯀꯣ ꯍꯥꯏꯕꯗꯤ ꯃꯤꯅ ꯌꯥꯝꯅ ꯅꯨꯡꯁꯤ ꯁꯣꯝꯒꯤ ꯃꯒꯨꯟꯁꯦꯀꯣ ꯀꯩ ꯍꯥꯏꯇꯥꯔꯦ ꯌꯥꯝꯅ ꯃꯤꯅ ꯀꯩ ꯍꯥꯏꯇꯥꯔꯦ ꯀꯔꯤ ꯍꯥꯏꯅ ꯍꯥꯏꯁꯤꯒꯦ ꯃꯤꯅ ꯌꯥꯝꯅ ꯉꯥꯎꯖꯕ ꯃꯒꯨꯟ ꯍꯥꯏꯇꯥꯔꯦꯀꯣ ꯑꯗꯨꯃ ꯑꯣꯏꯌꯦꯕꯀꯣ ꯍꯥꯏꯗꯤ ꯁꯣꯝꯒꯤ ꯀ꯭ꯋꯥꯂꯤꯇꯤ ꯁꯣꯝꯁꯦꯀꯣ ꯁꯤꯗ ꯂꯩꯔꯤꯕ ꯄꯣꯖꯤꯁꯟꯁꯦꯀꯣ ꯌꯥꯝꯅ ꯑꯩꯈꯣꯏꯒꯤ ꯀꯤꯡ ꯑꯃꯒꯤ ꯑꯣꯔꯥꯒꯨꯝꯕ ꯍꯥꯏꯇꯥꯔꯦꯀꯣ ꯑꯗꯨꯝꯕ ꯈꯔ ꯆꯦꯟꯕ ꯃꯤꯁꯛ ꯑꯃ ꯑꯣꯏꯅ ꯎꯖꯩꯀꯣ ꯑꯗꯨꯗꯨꯅ ꯃꯤꯅ ꯁꯣꯝꯒꯤ ꯃꯅꯥꯛꯇ ꯑꯦꯗꯚꯥꯏꯁ ꯇꯧꯕ ꯂꯥꯛꯑꯒ ꯁꯖꯦꯁꯟ ꯂꯧꯕ ꯂꯥꯛꯑꯒꯁꯨ ꯀꯩ ꯍꯥꯏꯇꯥꯔꯦ ꯃꯣꯏꯅ ꯁꯣꯝꯕꯨ ꯌꯥꯝꯅ ꯀꯩꯅꯣ ꯇꯧꯕꯗꯣ ꯁꯣꯝꯅ ꯍꯥꯏꯗꯣꯔꯛꯄ ꯇꯧꯊꯣꯔꯛꯄ ꯋꯥꯁꯦ ꯌꯥꯝꯅ ꯇ꯭ꯔꯁ ꯇꯧꯕ ꯌꯥꯝꯅ ꯏꯟꯕꯗꯣ ꯑꯗꯨ ꯑꯣꯏꯔꯤꯅꯦꯕꯀꯣ ꯌꯥꯝ ꯑꯐꯕ ꯑꯣꯔꯥ ꯂꯩ ꯑꯗꯨꯒ ꯌꯥꯝꯅ ꯑꯐꯕ ꯑꯣꯔꯥ ꯂꯩ ꯑꯗꯨꯒ ꯑꯐꯕꯁꯦ ꯁꯣꯝꯁꯤꯁꯨꯀꯣ ꯑꯩꯅ ꯌꯦꯡꯕ ꯃꯇꯝꯗꯀꯣ ꯁꯣꯝꯁꯤꯁꯨ ꯌꯥꯝꯅ ꯍꯣꯠꯅꯕ ꯌꯥꯝꯅ ꯀꯟꯕ ꯃꯤꯁꯛ ꯑꯣꯏꯅ ꯎꯏꯀꯣ ꯍꯣꯠꯅꯕ ꯌꯥꯝꯅ ꯀꯟꯕ ꯑꯗꯨꯒ ꯀꯩ ꯍꯥꯏꯇꯥꯔꯦ ꯄꯩꯁꯥ ꯅꯨꯡꯁꯥꯒꯤ ꯃꯇꯥꯡꯗ ꯑꯣꯏꯔꯒꯁꯨꯀꯣ ꯌꯥꯝꯅ ꯀꯩ ꯍꯥꯏꯇꯥꯔꯦ ꯄ꯭ꯂꯥꯅꯤꯡ ꯁꯦꯚꯤꯡ ꯍꯩꯕ ꯌꯥꯝꯅ ꯇꯨꯡꯒꯤ ꯃꯥꯡꯒꯤ ꯌꯥꯝꯅ ꯈꯜꯂꯒ ꯊꯕꯛ ꯇꯧꯕ ꯍꯩꯕ ꯃꯤꯁꯛꯇꯣ ꯑꯗꯨꯃꯥꯏꯅ ꯎꯏꯕꯀꯣ ꯑꯩꯅ ꯎꯕ ꯃꯇꯝꯗꯁꯨ ꯑꯗꯨꯒ ꯀꯩ ꯍꯥꯏꯇꯥꯔꯦ ꯃꯤꯒꯤꯅꯤ ꯍꯥꯏꯔꯒꯁꯨ ꯌꯥꯝ ꯃꯇꯦꯡ ꯄꯥꯡꯕ ꯀꯟꯕ ꯑꯗꯨꯒ ꯏꯁꯥꯒꯤꯁꯨ ꯍꯣꯠꯅꯕ ꯑꯗꯨꯒ ꯃꯤꯒꯤꯅꯤ ꯍꯥꯏꯔꯒꯗꯤ ꯌꯥꯝꯅ ꯃꯇꯦꯡ ꯄꯥꯡꯕ ꯀꯟꯕꯗꯣ ꯅꯁꯥꯅ ꯇꯧꯔꯝꯕ ꯊꯕꯛ ꯑꯣꯏꯇꯥꯔꯒꯁꯨ ꯑꯩꯒꯤꯁꯦ ꯉꯥꯛꯇꯪ ꯂꯩ ꯇꯧꯒꯦ ꯃꯤꯒꯤꯁꯦ ꯍꯥꯟꯅ ꯇꯧꯕꯤꯒꯦ ꯀꯥꯏꯅ ꯍꯥꯏꯔꯒ ꯇꯧꯖꯕ ꯃꯤꯁꯛ ꯑꯃ ꯑꯣꯏꯅ ꯎꯏꯕꯀꯣ ꯑꯗꯨꯒ ꯌꯥꯝꯅ ꯀꯩꯅꯣꯁꯨ ꯍꯩꯌꯦ ꯄꯩꯁꯥ ꯅꯨꯡꯁꯥ ꯃꯦꯅꯦꯖꯃꯦꯟ ꯑꯗꯒꯤ ꯀꯩ ꯍꯥꯏꯇꯥꯔꯦ ꯄ꯭ꯂꯥꯅꯤꯡ ꯅꯨꯡꯅꯤꯡ ꯌꯥꯝ ꯍꯩꯕ ꯑꯣꯏꯀꯣ ꯁꯣꯝꯁꯦ ꯁꯨꯃꯥꯏꯅ ꯑꯣꯏꯀꯣ ꯇꯦꯟꯇꯛꯅ ꯌꯦꯡꯖꯔꯕꯗ ꯃꯤꯅ ꯁꯣꯝꯒꯤ ꯃꯇꯥꯡꯗ ꯀꯔꯤ ꯈꯟꯒꯦ ꯑꯗꯒꯤ ꯃꯤꯅ ꯁꯣꯝꯕꯨ ꯅꯨꯡꯁꯤꯕ ꯅꯨꯡꯁꯤꯗꯕ ꯀꯃꯥꯏꯅ ꯎꯕꯤꯕꯒꯦ ꯍꯥꯏꯕꯒꯤ ꯔꯤꯗꯤꯡꯗꯣ ꯑꯣꯏꯗꯣꯏꯅꯦ ꯉꯁꯤꯒꯤ ꯔꯤꯗꯤꯡꯁꯦ ꯀꯃꯥꯏꯅ ꯇꯧꯒꯦ ꯍꯥꯏꯕꯗꯣ ꯀꯣꯃꯦꯟꯇ ꯍꯥꯏꯕꯤꯔꯝꯃꯣ ꯃꯊꯪꯗꯁꯨ ꯀꯩꯀꯩ ꯇꯣꯄꯤꯛ ꯇꯧꯁꯤꯒꯦ ꯍꯥꯏꯕꯗꯣ ꯀꯣꯃꯦꯟꯇ ꯏꯕꯤꯔꯝꯃꯣ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ ꯇꯧꯈ꯭ꯔꯕꯁꯤꯡ ꯊꯦꯡꯛ ꯌꯨ ꯁꯣ ꯃꯆ ꯑꯗꯨꯒ ꯄꯔꯁꯅꯦꯜ ꯔꯤꯗꯤꯡ ꯇꯧꯕꯤꯅꯤꯡꯕꯁꯤꯡꯅ ꯑꯩꯒꯤ ꯏꯟꯁꯇꯥꯗ DM ꯇꯧꯕꯤꯔꯛꯑꯣ ꯉꯁꯤꯒꯤꯗꯤ ꯊꯦꯡꯛ ꯌꯨ ꯐꯣꯔ ꯋꯥꯆꯤꯡ ꯃꯊꯪꯒꯤꯁꯤꯅ ꯄꯥꯏꯜ ꯅꯝꯕꯔ 2 ꯅꯣꯕꯦꯝꯕꯔ ꯃꯥꯔꯆ ꯑꯣꯒꯁ ꯑꯣꯛꯇꯣꯕꯔ ꯖꯅꯋꯥꯔꯤ ꯃꯦ ꯍꯥꯏꯔꯤꯕ ꯃꯟꯁꯤꯗ ꯄꯣꯛꯄ ꯃꯤꯁꯤꯡꯁꯤꯒꯤ ꯑꯗꯨꯒ ꯔꯦꯗ ꯐꯦꯗꯔ ꯈꯟꯕ ꯃꯤꯁꯤꯡꯁꯤꯒꯤ ꯑꯃꯨꯛ ꯌꯦꯡꯉꯁꯤꯀꯣ ꯁꯣꯝꯒꯤ ꯃꯇꯥꯡꯗ ꯁꯣꯝꯒꯤ ꯑꯀꯣꯏꯕꯗ ꯂꯩꯕ ꯃꯤꯁꯤꯡꯁꯤꯅ ꯀꯃꯥꯏꯅ ꯈꯟꯕꯒꯦ ꯁꯣꯝꯕꯨ ꯀꯃꯥꯏꯅ ꯎꯕꯤꯕꯒꯦ ꯀꯣ ꯑꯗꯨ ꯌꯦꯡꯃꯤꯟꯅꯁꯦ ꯑꯐꯕꯕꯨ ꯑꯣꯏꯔꯁꯨ ꯐꯠꯇꯕꯕꯨ ꯑꯣꯏꯔꯁꯨ ꯀꯃꯥꯏꯅ ꯈꯟꯕ ꯂꯩꯕꯒꯦ ꯍꯥꯏꯕꯗꯣꯀꯣ ꯁꯣꯝꯒꯤ ꯃꯇꯥꯡꯗ ꯃꯤꯁꯤꯡꯁꯤꯅ ꯀꯃꯥꯏꯅ ꯈꯟꯕꯒꯦ ꯁꯣꯝꯕꯨ ꯃꯈꯣꯏꯅ ꯀꯃꯥꯏꯅ ꯎꯕꯤꯕꯒꯦ ꯍꯥꯏꯕꯗꯣ ꯑꯗꯣ ꯌꯦꯡꯁꯦ ꯀꯃꯥꯏꯅ ꯈꯟꯕꯒꯦ ꯀꯃꯥꯏꯅ ꯎꯕꯤꯕꯒꯦ ꯍꯥꯏꯕꯗꯣ ꯌꯦꯡꯁꯤꯀꯣ ꯁꯣꯝꯁꯦ ꯌꯥꯝꯅ ꯍꯣꯠꯅꯕ ꯀꯟꯕ ꯃꯤꯁꯛ ꯑꯃꯅꯤ ꯍꯥꯏꯕꯗꯤ ꯐꯖꯅ ꯈꯜꯂꯦꯀꯣ ꯃꯤꯅ ꯌꯥꯝꯅ ꯍꯣꯠꯅꯕ ꯀꯟꯕ ꯃꯤꯁꯛꯅꯤ ꯀꯣ ꯍꯥꯏꯗꯤ ꯊꯕꯛꯁꯦ ꯑꯩꯗꯤ ꯑꯃꯇꯪ ꯇꯧꯔꯒ ꯇꯣꯛꯊꯣꯛꯇꯕ ꯍꯥꯏꯇꯥꯔꯦꯀꯣ ꯌꯥꯝꯅ ꯃꯇꯝꯁꯦ ꯂꯦꯝꯅ ꯃꯥꯡꯍꯟꯗꯕ ꯑꯃꯁꯨ ꯍꯥꯏꯕꯗꯤ ꯇꯧꯁꯟꯕ ꯍꯥꯏꯇꯥꯔꯦꯀꯣ ꯄꯩꯁꯥ ꯌꯥꯝꯅ ꯇꯥꯟꯕ ꯀꯟꯕ ꯃꯤꯅꯤ ꯍꯥꯏꯅ ꯈꯜꯂꯤꯀꯣ ꯃꯁꯥꯒꯤ ꯃꯊꯧ ꯄꯨꯛꯅꯤꯡ ꯌꯥꯝꯅ ꯃꯁꯥꯒꯤ ꯃꯊꯧꯗ ꯄꯨꯛꯅꯤꯡ ꯌꯥꯝꯅ ꯆꯪꯖꯕ ꯑꯗꯨꯝꯕ ꯃꯤꯁꯛꯅꯤꯀꯣ ꯑꯗꯨꯒ ꯌꯥꯝꯅꯁꯨ ꯀꯩ ꯍꯥꯏꯇꯥꯔꯦ ꯒ꯭ꯌꯥꯟ ꯇꯥꯕ ꯍꯥꯏꯇꯥꯔꯦꯀꯣ ꯌꯥꯝꯅ ꯒ꯭ꯌꯥꯟ ꯇꯥꯕꯀꯣ ꯑꯗꯨꯒ ꯀꯩ ꯍꯥꯏꯇꯥꯔꯦ ꯌꯦꯡꯕꯤꯔꯤꯕ ꯁꯣꯝꯁꯤꯡꯁꯤꯒꯤ ꯃꯔꯛꯇꯀꯣ ꯌꯥꯝ ꯋꯥꯅ ꯍꯧꯔꯛꯄ ꯌꯥꯎꯏꯀꯣ ꯍꯥꯏꯗꯤ ꯂꯥꯏꯐꯁꯦ ꯌꯥꯝ ꯋꯥꯅ ꯍꯧꯔꯛꯄ ꯃꯤ ꯌꯥꯎꯏꯀꯣ ꯑꯗꯨꯝꯕ ꯃꯌꯥꯝꯗꯣ ꯎꯔꯒ ꯃꯤꯅ ꯌꯥꯝꯅ ꯅꯨꯡꯁꯤꯕꯤꯕꯗꯣ ꯑꯁꯤꯒꯤ ꯑꯉꯥꯡꯁꯦ ꯑꯣꯔ ꯑꯁꯤꯒꯤ ꯃꯤꯁꯛꯁꯦꯀꯣ ꯌꯥꯝ ꯋꯥꯅ ꯍꯣꯠꯅꯖꯔꯛꯄꯅꯤ ꯈꯣꯠꯄꯅꯤ
ꯋꯥꯅ ꯍꯣꯠꯅꯖꯔꯛꯄ ꯃꯤꯁꯛꯅꯤ, ꯑꯉꯥꯡꯅꯤ, ꯃꯤꯑꯣꯏꯅꯤ ꯍꯥꯏꯇꯥꯔꯦꯀꯣ. ꯑꯗꯨꯅ ꯌꯥꯝꯅ ꯅꯨꯡꯁꯤꯌꯦ ꯃꯥꯅ ꯍꯣꯠꯅꯖꯔꯤꯁꯦꯀꯣ. ꯍꯥꯏꯗꯤ ꯌꯥꯝꯅ ꯀꯩ ꯍꯥꯏꯇꯥꯔꯦ ꯃꯇꯝ ꯃꯥꯡꯍꯟꯗꯕꯤꯗꯀꯣ ꯊꯕꯛꯁꯦ ꯑꯃꯁꯨ ꯇꯧꯁꯤꯜꯂꯤ ꯑꯃꯁꯨ ꯇꯧꯁꯤꯜꯂꯤ, ꯁꯤꯟ ꯍꯦꯛ ꯁꯨꯒꯩ ꯍꯩꯗꯀꯣ ꯃꯥꯁꯦ ꯀꯥꯏꯅ ꯑꯗꯨꯃꯥꯏꯅ ꯈꯟꯕꯤꯕꯗꯣ ꯑꯣꯏꯌꯦꯕꯀꯣ. ꯍꯣꯠꯅꯕ ꯌꯥꯝ ꯀꯜꯂꯤ ꯍꯥꯏꯕꯁꯤꯃꯗꯤ ꯐꯖꯅ ꯃꯣꯏꯅ ꯈꯜꯂꯦꯀꯣ. ꯑꯗꯨꯒ ꯊꯕꯛ ꯑꯃ ꯇꯧꯕ ꯃꯇꯝꯗꯁꯨ ꯐꯖꯅ ꯍꯥꯏꯇꯥꯔꯦꯀꯣ, ꯐꯖꯅ ꯈꯟꯊꯔꯒ ꯇꯧꯕ ꯃꯤꯑꯣꯏꯅꯤ, ꯃꯤꯁꯛꯅꯤ ꯍꯥꯏꯅ ꯈꯟꯕꯗꯣ ꯑꯗꯨꯃꯥꯏꯅ ꯑꯣꯏꯌꯦ. ꯁꯣꯝꯁꯦ ꯍꯦꯛ ꯌꯦꯡꯕꯗꯀꯣ ꯃꯣꯏꯅ ꯍꯥꯏꯇꯥꯔꯦꯀꯣ, ꯃꯣꯏꯅ ꯎꯕ ꯃꯇꯝꯗ ꯌꯥꯝꯅ ꯃꯈꯣꯏꯗ ꯄꯣꯖꯤꯇꯤꯚ ꯚꯥꯏബ്ꯁ ꯑꯃ ꯍꯥꯏꯗꯤ ꯄꯤꯕ ꯉꯝꯕ ꯑꯗꯨꯒꯨꯝꯕ ꯃꯤꯁꯛ ꯑꯣꯏꯅ ꯃꯣꯏꯅ ꯎꯏꯕꯀꯣ. ꯍꯥꯏꯗꯤ ꯁꯣꯝꯒ ꯋꯥꯔꯤ ꯁꯥꯟꯅꯕ ꯃꯇꯝꯗ ꯃꯣꯏꯒꯤ ꯀꯩ ꯍꯥꯏꯇꯥꯔꯦ ꯋꯥꯈꯜ, ꯑꯗꯒꯤ ꯀꯩ ꯍꯥꯏꯇꯥꯔꯦ ꯃꯣꯏꯒꯤ ꯃꯥꯏꯟꯁꯦ ꯌꯥꯝꯅ ꯑꯐꯕꯔꯣꯝꯗ ꯆꯦꯟꯖꯦꯁ ꯄꯤꯕ ꯉꯝꯕ ꯑꯗꯨꯒꯨꯝꯕ ꯃꯤꯁꯛ ꯑꯃꯅꯤ ꯍꯥꯏꯅ ꯈꯜꯂꯦꯀꯣ. ꯁꯣꯝꯒꯤ ꯃꯅꯥꯛꯇ ꯆꯠꯂꯒ ꯋꯥꯔꯤ ꯁꯥꯔꯒꯗꯤ ꯍꯥꯏꯔꯨꯔꯒꯗꯤꯀꯣ ꯑꯐꯕ ꯁꯖꯦꯁꯟꯅꯤ ꯈꯪꯗꯦ, ꯑꯗꯨꯝ ꯀꯩ ꯍꯥꯏꯇꯥꯔꯦ ꯌꯥꯝꯅ ꯀꯩꯅꯣ ꯇꯧꯕꯁꯦ ꯐꯪꯉꯦꯕꯀꯣ. ꯃꯣꯏꯅ ꯈꯪꯗꯕ ꯂꯝꯕꯤ ꯀꯩꯀꯥ, ꯑꯗꯩ ꯈꯪꯗꯕ ꯊꯕꯛ ꯊꯧꯔꯝꯒꯤ ꯃꯇꯥꯡꯗ ꯈꯪꯗꯕ ꯂꯩ ꯇꯥꯔꯒꯁꯨ ꯁꯣꯝꯅ ꯐꯖꯅ ꯍꯥꯏꯕꯤꯕꯀꯣ, ꯁꯣꯝꯅ ꯐꯖꯅ ꯃꯣꯏꯗ ꯇꯥꯛꯄꯤꯕꯀꯣ, ꯑꯗꯒꯤ ꯃꯣꯏꯅ ꯍꯥꯏꯔꯛꯄ ꯋꯥꯁꯨ ꯐꯖꯅ ꯇꯥꯕꯤꯕ, ꯑꯗꯨꯃꯥꯏꯅ ꯑꯣꯏꯅ ꯈꯟꯕꯗꯣꯀꯣ. ꯑꯗꯨꯃꯥꯏꯅ ꯈꯜꯂꯦ. ꯑꯗꯨꯒ ꯁꯣꯝꯁꯤꯅ ꯇꯧꯒꯦ ꯀꯥꯏꯅꯒ ꯈꯜꯂꯤꯕ ꯊꯕꯛ ꯊꯧꯔꯝꯁꯦꯀꯣ, ꯇꯧꯗꯅꯗꯤ ꯇꯣꯛꯇꯕ ꯃꯤꯁꯛꯅꯤ ꯃꯥꯁꯦ ꯀꯥꯏꯅ ꯃꯣꯏꯅꯁꯨ ꯈꯟꯕꯤꯀꯣ. ꯁꯨꯃꯥꯏꯅꯁꯨ ꯈꯜꯂꯦ ꯁꯣꯝꯒꯤ ꯃꯇꯥꯡꯗ ꯍꯥꯏꯇꯥꯔꯦꯀꯣ. ꯃꯥꯅ ꯇꯧꯒꯦꯕꯨ ꯍꯥꯏꯔꯒꯗꯤꯀꯣ ꯐꯖꯅ ꯇꯧꯋꯤ, ꯇꯧꯗꯅꯁꯨ ꯇꯣꯛꯇꯦ. ꯑꯗꯨꯒ ꯍꯥꯏꯗꯣꯛꯈꯤꯕ ꯋꯥꯁꯦ ꯀꯩ ꯍꯥꯏꯇꯥꯔꯦ ꯐꯖꯅ ꯉꯥꯛꯅ ꯆꯠꯄ ꯑꯗꯨꯒꯨꯝꯕ ꯃꯤꯁꯛꯅꯤ ꯃꯥꯁꯦ ꯀꯥꯏꯅꯒ ꯈꯟꯕꯗꯣ ꯑꯗꯨꯃꯥꯏꯅ ꯈꯜꯂꯤꯀꯣ ꯃꯣꯏ ꯋꯥꯈꯜꯗ. ꯑꯗꯨꯒ ꯉꯁꯥꯏ ꯑꯩꯅ ꯍꯥꯏꯈꯤꯕꯗ ꯁꯨꯕ ꯅꯣꯝꯕ ꯌꯥꯝ ꯇꯜꯂꯤ, ꯇꯥꯟꯕ ꯌꯥꯝꯅ ꯀꯜꯂꯤ. ꯃꯁꯤꯒꯤ ꯃꯤꯁꯛꯁꯦ ꯅꯣꯡꯃ ꯅꯠꯇ꯭ꯔꯒ ꯅꯣꯡꯃꯗꯤ ꯁꯣꯏꯗꯒꯤ ꯅꯨꯡꯉꯥꯏꯈꯤꯒꯅꯤ, ꯃꯥꯒꯤ ꯍꯣꯠꯅꯖꯃꯟꯗꯤ ꯁꯣꯏꯗꯒꯤ ꯐꯪꯉꯛꯈꯤꯅꯤ, ꯃꯍꯩ ꯆꯥꯔꯛꯈꯤꯅꯤ ꯀꯥꯏꯅ ꯃꯥꯅ ꯑꯗꯨꯃꯥꯏꯅ ꯈꯟꯕꯗꯣ ꯑꯩꯈꯣꯏꯅ ꯍꯥꯏꯇꯥꯔꯦꯀꯣ ꯈꯟꯕꯤꯌꯦ. ꯁꯣꯝꯒꯤ ꯃꯇꯥꯡꯗ ꯍꯥꯏꯇꯥꯔꯦ ꯑꯗꯨꯝ ꯐꯅ ꯈꯜꯂꯦꯀꯣ, ꯅꯨꯡꯁꯤꯅ ꯐꯅ ꯑꯗꯨꯝ ꯈꯟꯕꯤꯀꯣ. ꯁꯤꯗ ꯍꯥꯏꯁꯦꯀꯣ ꯍꯣꯠꯅꯕ ꯌꯥꯝꯅ ꯀꯟꯕ ꯃꯤꯁꯛ ꯑꯃꯅꯦꯅ ꯍꯥꯏꯕꯗꯣ ꯑꯩꯅ. ꯍꯣꯠꯅꯕ ꯌꯥꯝꯅ ꯀꯟꯕ ꯃꯤꯁꯛ ꯑꯃꯅꯦ. ꯃꯁꯥꯒꯤ ꯃꯊꯧꯕꯨ ꯇꯧꯈ꯭ꯔꯒꯗꯤꯀꯣ, ꯃꯁꯥꯒꯤ ꯃꯊꯧꯗ ꯄꯨꯛꯅꯤꯡ ꯂꯨꯞꯄ, ꯃꯊꯧꯗ ꯄꯨꯛꯅꯤꯡ ꯆꯪꯕ, ꯇꯧꯒꯦꯅ ꯈꯟꯈ꯭ꯔꯒꯗꯤ ꯇꯧꯗꯅ ꯇꯣꯛꯇꯕ ꯑꯗꯨꯝꯕ ꯃꯤꯁꯛ ꯑꯃꯅꯤ ꯍꯥꯏꯅ ꯃꯣꯏꯅ ꯁꯨꯃꯥꯏꯅ ꯈꯜꯂꯦꯕꯀꯣ. ꯑꯗꯣ ꯁꯤꯅꯤ ꯅꯣꯕꯦꯝꯕꯔ, ꯃꯥꯔꯆ, ꯑꯣꯒꯁ, ꯑꯣꯛꯇꯣꯕꯔ, ꯖꯅꯋꯥꯔꯤ, ꯃꯦꯗ ꯄꯣꯛꯄ ꯃꯤꯁꯤꯡꯒꯤꯀꯣ ꯔꯤꯗꯤꯡ ꯑꯣꯏꯗꯣꯏꯅꯦ. ꯃꯈꯣꯏꯒꯤ ꯑꯀꯣꯏꯕꯗ ꯂꯩꯕ ꯃꯤꯁꯤꯡꯅ ꯃꯈꯣꯏꯒꯤ ꯃꯇꯥꯡꯗ ꯀꯃꯥꯏꯅ ꯈꯟꯕꯤꯕꯒꯦ, ꯃꯈꯣꯏꯕꯨ ꯀꯃꯥꯏꯅ ꯎꯕꯤꯕꯒꯦ ꯍꯥꯏꯕꯒꯤ ꯔꯤꯗꯤꯡꯗꯨꯅꯦ. ꯃꯁꯤꯒꯤ ꯔꯤꯗꯤꯡꯁꯦ ꯀꯃꯥꯏꯅ ꯇꯧꯒꯦ ꯍꯥꯏꯕꯗꯣ ꯀꯃꯦꯟꯇ ꯍꯥꯏꯕꯤꯔꯝꯃꯣ. ꯑꯗꯨꯒ ꯃꯊꯪꯗꯁꯨ ꯀꯩꯀꯩ ꯇꯣꯄꯤꯛ ꯇꯧꯁꯤꯒꯦ ꯍꯥꯏꯕꯗꯣ ꯀꯃꯦꯟꯇ ꯏꯕꯤꯔꯝꯃꯣ. ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ. ꯇꯧꯈ꯭ꯔꯕꯁꯤꯡ ꯊꯦꯡꯛ ꯌꯨ ꯁꯣ ꯃꯆ. ꯑꯗꯨꯒ ꯄꯔꯁꯅꯦꯜ ꯔꯤꯗꯤꯡ ꯇꯧꯅꯤꯡꯕꯁꯤꯡꯅ ꯑꯩꯒꯤ ꯏꯟꯁꯇꯥꯗ DM ꯇꯧꯕꯤꯔꯝꯃꯣ. ꯉꯁꯤꯒꯤꯗꯤ ꯊꯦꯡꯛ ꯌꯨ ꯐꯣꯔ ꯋꯥꯆꯤꯡ.